ꯃꯊꯪꯗ ꯑꯁꯀꯥꯒꯤ ꯄ꯭ꯔꯁꯤꯗꯦꯟ ꯁꯦꯀ꯭ꯔꯦꯇꯔꯤ ꯂꯩ ꯆꯥꯏꯕꯤꯔꯤꯕꯒꯤꯗꯃꯛ꯫ ꯂꯩ ꯆꯥꯏꯕꯒꯤ ꯊꯧꯔꯝꯁꯤ ꯂꯣꯏꯕꯒ ꯃꯤꯅꯤꯠ 2ꯗ ꯃꯌꯥꯝ ꯂꯩꯁꯤ ꯆꯥꯏꯕꯒꯤ ꯅꯨꯃꯤꯠꯇ ꯅꯤꯡꯁꯤꯡꯖꯔꯤ꯫ ꯀꯥꯡ ꯑꯁꯦ ꯌꯥꯝꯅ ꯊꯋꯥꯏ ꯌꯥꯎꯅ ꯑꯩꯈꯣꯏ ꯖꯤꯔꯤꯕꯥꯝꯗ ꯁꯥꯟꯅꯖꯔꯝꯃꯤ꯫ ꯑꯗꯣ ꯉꯁꯤ ꯖꯤꯔꯤꯕꯥꯝꯗꯒꯤ ꯂꯦꯡꯕꯤꯔꯛꯏꯕ ꯄ꯭ꯂꯦꯌꯥꯔꯒꯤ ꯃꯅꯨꯡꯗ ꯑꯩꯈꯣꯏꯒꯤ ꯕꯕꯥꯇꯣꯟ ꯑꯁꯤꯁꯨ ꯑꯩꯈꯣꯏꯒꯤ ꯃꯇꯝ ꯑꯗꯨꯒ ꯃꯍꯥꯛꯁꯤꯁꯨ ꯌꯥꯝꯅ ꯊꯋꯥꯏ ꯌꯥꯎꯕ ꯄ꯭ꯂꯦꯌꯥꯔ ꯑꯃꯅꯤ꯫ ꯑꯗꯨꯒ ꯑꯩꯈꯣꯏꯒꯤ ꯃꯃꯥꯡꯉꯩꯗ ꯆꯍꯤꯗꯣ ꯑꯩ ꯍꯥꯏꯕꯗꯤ ꯉꯝꯖꯗ꯭ꯔꯦ, ꯑꯩꯈꯣꯏꯒꯤ ꯍꯧꯖꯤꯛꯀꯤ ꯑꯩꯈꯣꯏꯒꯤ ꯚꯨꯄꯦꯟꯅꯗꯤ ꯈꯪꯕ ꯉꯝꯃꯝꯒꯅꯤ꯫ ꯆꯍꯤ ꯑꯗꯣ ꯁ꯭ꯇꯦꯠ ꯂꯦꯚꯦꯜꯒꯤ ꯑꯩꯈꯣꯏꯒꯤ ꯖꯤꯔꯤꯕꯥꯝ, ꯃꯅꯤꯄꯨꯔꯒꯤ ꯈꯨꯃꯟ ꯂꯝꯄꯥꯛꯇ ꯑꯍꯥꯟꯕ ꯁ꯭ꯇꯦꯠ ꯂꯦꯚꯦꯜꯒꯤ ꯑꯣꯏꯅ ꯑꯩꯈꯣꯏꯒꯤ ꯀꯁꯥꯔꯗꯒꯤ ꯇꯤꯝ ꯑꯃ, ꯍꯣꯖꯥꯏꯗꯒꯤ ꯇꯤꯝ ꯑꯃ, ꯑꯗꯒꯤ ꯀꯩꯅꯣꯗꯒꯤ, ꯃꯤꯖꯣꯔꯥꯝꯗꯒꯤ, ꯑꯗꯒꯤ ꯁ꯭ꯇꯦꯠ ꯃꯉꯥꯔ ꯃꯔꯤꯔ ꯑꯗꯣ ꯑꯩꯈꯣꯏ ꯈꯨꯃꯟ ꯂꯝꯄꯥꯛꯇ ꯑꯩꯈꯣꯏꯒꯤ ꯇꯨꯔꯅꯥꯃꯦꯟ ꯑꯁꯦ ꯁꯥꯟꯅꯈꯤ꯫ ꯑꯗꯨꯕꯨ ꯑꯩꯈꯣꯏꯒꯤ ꯀꯁꯥꯔꯗꯒꯤ ꯂꯩꯔꯤꯕ ꯄ꯭ꯂꯦꯌꯥꯔꯁꯤꯡꯗꯤ ꯌꯥꯝꯅ ꯊꯋꯥꯏ ꯌꯥꯎꯖꯕꯇꯅꯤ, ꯌꯥꯝꯅ ꯑꯦꯛꯁꯄꯥꯔꯠ ꯑꯣꯏꯕ ꯇꯤꯝꯗꯤ ꯅꯠꯇꯦ꯫ ꯍꯧꯖꯤꯛ ꯑꯩꯈꯣꯏ ꯖꯤꯔꯤꯕꯥꯝ ꯃꯅꯤꯄꯨꯔꯗ ꯂꯩꯔꯤꯕ ꯑꯩꯈꯣꯏꯒꯤ ꯃꯤꯅ ꯂꯥꯛꯅ ꯉꯝꯗ꯭ꯔꯕ ꯇꯤꯝ ꯉꯥꯛꯇꯅꯤ꯫ ꯑꯗꯨꯕꯨ ꯑꯩ ꯈꯤꯇꯪ ꯁꯝꯖꯤꯟꯅ ꯍꯥꯏꯖꯒꯦ꯫ ꯃꯇꯝ ꯑꯗꯨꯒ ꯑꯩꯈꯣꯏꯁꯨ ꯀꯁꯥꯔꯒꯤ ꯀꯩꯅꯣ ꯇꯤꯝ ꯑꯁꯦ ꯆꯦꯝꯄꯤꯌꯟꯗꯤ ꯐꯪꯕ ꯉꯝꯖꯈꯤꯗꯦ, ꯔꯅꯔ ꯑꯣꯏꯅ ꯑꯩꯈꯣꯏ ꯐꯪꯖꯈꯤ꯫ ꯑꯗꯣ ꯉꯁꯤ ꯅꯨꯃꯤꯠ ꯑꯁꯤꯒ ꯑꯩꯅ ꯃꯐꯝ ꯑꯁꯤ ꯀꯥꯡ ꯁꯥꯟꯅꯕꯁꯤ ꯎꯔꯒ ꯌꯥꯝ ꯁꯥꯊꯤꯅ ꯄꯨꯛꯅꯤꯡ ꯅꯨꯡꯁꯤ, ꯊꯥꯒꯠꯅꯤꯡꯉꯥꯏ ꯑꯣꯏꯔꯕ ꯑꯩꯈꯣꯏ ꯏꯅꯥꯠꯀꯤ ꯆꯥꯎꯊꯣꯛꯅꯤꯡꯉꯥꯏ ꯑꯣꯏꯖꯔꯕ ꯑꯁꯤꯒꯨꯝꯕ ꯁꯤꯟꯐꯝ ꯑꯩꯈꯣꯏꯒꯤ ꯁꯥꯟꯅꯁꯦ ꯎꯔꯒ ꯑꯩ ꯊꯃꯣꯏꯗ ꯌꯥꯝꯅ ꯅꯨꯡꯉꯥꯏꯕ ꯄꯣꯛꯆꯩ꯫ ꯍꯧꯖꯤꯛ ꯂꯦꯡꯕꯤꯔꯛꯏꯕ ꯑꯩꯈꯣꯏꯒꯤ ꯅꯨꯡꯁꯤꯔꯕ ꯖꯤꯔꯤꯕꯥꯝꯗꯒꯤ ꯇꯤꯝ ꯑꯅꯤꯅ ꯁꯥꯟꯅꯗꯨꯅ ꯉꯁꯤ ꯑꯩꯈꯣꯏ ꯏꯅꯥꯠꯀꯤ ꯑꯣꯏꯕ ꯀꯨꯝꯍꯩ ꯑꯁꯤ ꯎꯠꯄꯤꯕꯗ ꯑꯩ ꯊꯣꯏꯗꯣꯛ ꯍꯦꯟꯗꯣꯛꯅ ꯄꯨꯛꯅꯤꯡꯁꯦ ꯅꯨꯡꯉꯥꯏꯖꯕ ꯐꯪꯖꯩ꯫ ꯑꯗꯨꯒꯤ ꯃꯊꯛꯇꯁꯨ ꯍꯥꯏꯔꯤꯕ ꯑꯩꯈꯣꯏꯒꯤ ꯏꯅꯥꯠꯀꯤ ꯀꯥꯡ ꯍꯥꯏꯔꯤꯕꯁꯦ ꯑꯩꯈꯣꯏꯒꯤ ꯅꯦꯁꯅꯦꯜ ꯄ꯭ꯂꯦꯗ ꯀꯩꯅꯣ ꯇꯧꯅ ꯊꯥꯛꯇ ꯄꯨꯈꯠꯅꯕ ꯌꯥꯝ ꯀꯟꯅ ꯍꯣꯠꯅꯖꯈꯤꯕꯅꯤ꯫ ꯍꯥꯟꯅꯗꯤ ꯀꯥꯡ ꯑꯁꯦ ꯑꯩꯈꯣꯏꯒꯤ ꯃꯅꯤꯄꯨꯔꯗ ꯑꯦꯁꯣꯁꯤꯌꯦꯁꯟ ꯑꯅꯤ ꯊꯣꯛꯑꯝꯃꯤ, ꯐꯦꯗꯔꯦꯁꯟꯒ ꯑꯦꯁꯣꯁꯤꯌꯦꯁꯟꯒ꯫ ꯑꯗꯨꯕꯨ ꯑꯩꯈꯣꯏ ꯁꯥꯟꯅꯔꯛꯄ ꯃꯇꯝꯗ ꯑꯦꯁꯣꯁꯤꯌꯦꯁꯟꯒꯤ ꯑꯟꯗꯔꯗ ꯃꯥꯒꯤ ꯔꯨꯜ ꯑꯦꯟ ꯔꯦꯒꯨꯂꯦꯁꯟꯗ ꯑꯩꯈꯣꯏ ꯁꯥꯟꯅꯖꯔꯛꯄꯅꯤ꯫ ꯑꯗꯨꯒ ꯑꯩ ꯌꯥꯝ ꯇꯦꯟꯅꯁꯨ ꯀꯩꯅꯣ ꯇꯧꯕ, ꯁꯥꯡꯅꯁꯨ ꯍꯥꯏꯖꯔꯔꯣꯏ, ꯃꯇꯝꯁꯨ ꯁꯥꯡꯅ ꯂꯧꯖꯔꯔꯣꯏ꯫ ꯃꯇꯝꯁꯨ ꯊꯦꯡꯖꯤꯜꯂꯛꯑꯕꯅꯤꯅ ꯏꯆꯤꯟ ꯏꯅꯥꯎꯁꯤꯡ ꯖꯤꯔꯤꯕꯥꯝꯗ ꯍꯟꯗꯣꯔꯤꯕꯅꯤꯅ꯫ ꯑꯗꯨꯕꯨ ꯑꯃꯅꯤꯇꯪꯗꯤ ꯑꯩ ꯃꯔꯨꯞ ꯃꯄꯥꯡꯁꯤꯡꯗꯒꯤ ꯑꯣꯏꯕ ꯈꯤꯇꯪ ꯄꯥꯎꯇꯥꯛ ꯑꯣꯏꯕ ꯑꯃꯁꯨ ꯑꯃꯅꯤꯇꯪꯗꯤ ꯄꯤꯍꯟꯒꯦ꯫ ꯑꯗꯣ ꯀꯔꯤꯃꯨꯛ ꯍꯥꯏꯒꯅꯤ, ꯏꯁꯣꯔꯒꯤ ꯈꯨꯌꯥꯗ ꯑꯩꯈꯣꯏꯒꯤ ꯍꯥꯏꯔꯤꯕ ꯄ꯭ꯂꯦꯁꯦ ꯅꯦꯁꯅꯦꯜ ꯒꯦꯝꯗ ꯄꯨꯈꯠꯇꯅ ꯑꯩꯈꯣꯏ ꯃꯤꯇꯩ ꯖꯥꯇꯤꯒꯤ ꯁꯛ ꯇꯥꯛꯄ ꯑꯣꯏꯅ ꯑꯃꯨꯛ ꯍꯦꯟꯅ ꯆꯥꯎꯊꯣꯛꯅ ꯑꯩꯈꯣꯏꯒꯤ ꯇꯤꯝꯁꯦ, ꯀꯩꯅꯣ, ꯄ꯭ꯂꯦꯁꯦ ꯑꯣꯏꯕ ꯑꯣꯏꯁꯅꯨ ꯍꯥꯏꯅ ꯏꯁꯣꯔꯒꯤ ꯆꯣꯔꯣꯝꯗ ꯍꯟꯅ ꯍꯟꯅ ꯈꯣꯏꯔꯝꯖꯔꯤ꯫ ꯄꯨꯛꯅꯤꯡ ꯊꯧꯒꯠꯅꯤꯡꯉꯥꯏ ꯑꯣꯏꯔꯕ ꯑꯩꯈꯣꯏꯒꯤ ꯄꯥꯔꯤ ꯄꯨꯔꯤꯗꯒꯤ ꯍꯧꯅ ꯄꯨꯌꯥꯗ ꯊꯥꯅꯕ ꯌꯥꯗꯕ ꯑꯗꯨꯒꯨꯝꯕ ꯈꯦꯂꯥ, ꯇ꯭ꯔꯦꯗꯤꯁꯅꯦꯜ ꯒꯦꯝ ꯍꯥꯏꯒꯗ꯭ꯔꯥ, ꯅꯠꯇ꯭ꯔꯒ ꯀꯝꯃꯨꯅꯦꯜ ꯒꯦꯝ ꯍꯥꯏꯒꯗ꯭ꯔꯥ, ꯑꯁꯤꯒꯨꯝꯕ ꯀꯥꯡ ꯁꯥꯟꯅꯕꯁꯦ ꯑꯩꯈꯣꯏ ꯃꯤꯇꯩ ꯍꯥꯏꯕꯁꯤꯒꯤ ꯈꯨꯟꯅꯥꯏꯗ ꯊꯥꯅꯕ ꯌꯥꯗꯅ ꯂꯥꯛꯑꯕ ꯑꯗꯨꯒꯨꯝꯕ ꯈꯦꯂꯥꯅꯤ, ꯑꯗꯨꯒꯨꯝꯕ ꯁꯥꯟꯅꯕ ꯃꯈꯜ ꯑꯃꯅꯤ꯫ ꯌꯥꯝꯅ ꯅꯨꯡꯉꯥꯏ꯫ ꯉꯁꯤꯒꯤ ꯑꯁꯤꯒꯨꯝꯕ ꯁꯥꯟꯅꯕ ꯂꯣꯏꯔꯒ ꯃꯅꯥ ꯄꯤꯕꯒꯤ ꯊꯧꯔꯝ ꯑꯁꯤꯒꯤ ꯁꯣꯚꯥꯄꯇꯤꯗ ꯏꯀꯥꯏ ꯈꯨꯝꯅꯕ ꯄꯤꯖꯔꯤ꯫ ꯂꯣꯏꯅꯅ ꯉꯁꯤ ꯂꯦꯡꯕꯤꯔꯛꯏꯕ ꯄꯥꯔꯇꯤꯁꯤꯄꯦꯟ ꯑꯅꯤꯃꯛꯄꯨ ꯍꯟꯅ ꯍꯟꯅ ꯊꯥꯒꯠꯆꯔꯤ꯫ ꯉꯁꯤꯁꯦ ꯇꯁꯦꯡꯅꯃꯛ ꯐꯥꯏꯅꯦꯜ ꯈꯦꯂꯥ ꯍꯥꯏꯕꯗꯣ ꯉꯁꯤꯃꯛ ꯑꯣꯏꯔꯕ꯭ꯔꯥ ꯍꯥꯏꯅ ꯈꯜꯂꯤ꯫ ꯃꯔꯝꯗꯤ ꯍꯤꯌꯥꯡ ꯇꯥꯟꯅꯕꯗ ꯍꯤꯔꯨ ꯍꯤꯃꯥꯏ ꯈꯤꯇꯪ ꯍꯦꯜꯂꯛꯄ ꯃꯇꯝꯗ ꯃꯥꯅ ꯍꯦꯟꯗꯣꯔꯦ, ꯑꯩꯅ ꯍꯦꯟꯗꯣꯔꯦ ꯍꯥꯏꯗꯅ ꯈꯖꯤꯛꯇꯪ ꯈꯨꯅꯤꯡ ꯑꯃ ꯑꯅꯤꯒꯤꯗ ꯀꯟꯅ ꯍꯤꯌꯥꯡ ꯇꯥꯟꯅꯕꯒꯤ ꯀꯩꯅꯣꯗ ꯃꯑꯣꯡꯗ ꯉꯁꯤ ꯁꯥꯟꯅꯈꯤꯕꯁꯦ, ꯃꯁꯤꯃꯛ ꯇꯁꯦꯡꯅꯃꯛ ꯉꯁꯤ ꯌꯦꯡꯕ ꯐꯪꯖꯔꯤꯕ ꯑꯩꯈꯣꯏ ꯈꯨꯗꯤꯡꯃꯛ ꯌꯥꯝ ꯅꯨꯡꯉꯥꯏꯖꯩ꯫ ꯃꯁꯤꯒꯤ ꯑꯩꯈꯣꯏꯕꯨ ꯅꯨꯡꯉꯥꯏꯕ ꯄꯤꯔꯤꯕꯁꯦ ꯃꯌꯥꯝꯒꯤ ꯀꯩꯅꯣ ꯁꯥꯟꯅꯕꯗ ꯑꯁꯤꯒꯨꯝꯕ ꯈꯨꯗꯣꯡꯆꯥꯕ ꯀꯩꯅꯣ ꯄꯤꯔꯤꯕꯁꯦ ꯀꯅꯥꯅꯅꯣ ꯍꯥꯏꯅ ꯍꯥꯏꯕ ꯇꯥꯔꯒꯗꯤ, ꯉꯁꯤ ꯑꯍꯥꯟꯕꯗ ꯑꯩ ꯗꯣꯅꯥꯔꯕꯨ ꯌꯥꯝꯅ ꯑꯩ ꯌꯥꯝ ꯏꯀꯥꯏ ꯈꯨꯝꯅꯖꯩ꯫ ꯑꯗꯣ ꯗꯣꯅꯥꯔꯗꯨ ꯊꯣꯔꯕꯁꯨ ꯃꯗꯨꯕꯨ ꯑꯣꯔꯒꯅꯥꯏꯖ ꯇꯧꯕꯤꯅꯕ, ꯑꯗꯨ ꯆꯣꯡꯊꯣꯛꯇꯅ ꯅꯣꯝꯕꯤꯅꯕ ꯂꯩꯇ꯭ꯔꯒꯗꯤ ꯑꯁꯤꯒꯨꯝꯕ ꯃꯑꯣꯡꯁꯦ ꯑꯩꯈꯣꯏ ꯑꯣꯏꯕ ꯐꯪꯉꯣꯏ꯫ ꯑꯩ ꯌꯥꯝ ꯁꯥꯡꯅ ꯍꯥꯏꯖꯔꯣꯏ, ꯃꯇꯝꯗꯤ ꯀꯩꯅꯣ ꯍꯥꯏꯗ ꯌꯥꯝ ꯋꯥꯔ ꯃꯇꯨꯡꯗ ꯑꯁꯤꯒꯨꯝꯕ ꯃꯅꯥ ꯄꯤꯕꯒꯤ ꯊꯧꯔꯝ ꯑꯁꯤꯗ ꯌꯥꯝꯅ ꯁꯥꯡꯅ ꯉꯥꯡꯕꯁꯦ ꯃꯌꯥꯝꯅ ꯇꯥꯅꯤꯡꯗꯦ꯫ ꯑꯗꯣ ꯌꯥꯔꯒꯗꯤ ꯑꯩꯈꯣꯏ ꯅꯦꯁꯅꯦꯜ ꯒꯦꯝ ꯑꯣꯏꯔꯕ ꯑꯁꯤꯒꯨꯝꯕ ꯈꯦꯂꯥ ꯏꯟꯗꯣꯔ ꯒꯦꯝꯁꯦ ꯑꯩꯈꯣꯏ ꯁ꯭ꯇꯦꯠ ꯒꯦꯝ ꯑꯣꯏꯈ꯭ꯔꯕ ꯃꯅꯤꯄꯨꯔꯒꯤ ꯑꯗꯨ ꯑꯩꯈꯣꯏ ꯅꯦꯁꯅꯦꯜ ꯒꯦꯝꯗ ꯄꯨꯔꯛꯅꯕ ꯑꯃ ꯍꯦꯛꯇꯤ ꯏꯟꯇꯔꯅꯦꯁꯅꯦꯜ ꯐꯥꯎꯗ ꯊꯥꯡꯒꯠꯄ ꯌꯥꯅꯕꯁꯦ ꯃꯁꯤ ꯅꯣꯝꯒꯗꯕꯁꯦ ꯀꯅꯥꯅꯅꯣ? ꯑꯩꯈꯣꯏꯅꯅꯤ꯫ ꯑꯩꯈꯣꯏꯅ ꯅꯣꯝꯗꯅ ꯀꯅꯥꯅ ꯅꯣꯝꯒꯗꯒꯦ? ꯑꯗꯨ ꯍꯧꯖꯤꯛ ꯄ꯭ꯔꯤꯊꯤꯕꯤꯒꯤ ꯑꯣꯏꯔꯤꯕ ꯈ꯭ꯋꯥꯏꯗꯒꯤ ꯃꯃꯜ ꯂꯩꯕ ꯄꯣꯠꯁꯛꯁꯦ ꯈꯦꯂꯥꯅꯤ꯫ ꯖꯍꯥ ꯄꯣꯠ ꯑꯃꯗ ꯀꯔꯤꯒꯨꯝꯕ ꯃꯤꯑꯣꯏ ꯑꯃ, ꯁꯥꯟꯅꯔꯣꯏ ꯑꯃ ꯌꯥꯝꯗ꯭ꯔꯕꯗ ꯗꯤꯁꯇ꯭ꯔꯤꯛ ꯄ꯭ꯂꯦꯌꯥꯔ ꯑꯣꯏꯕ ꯉꯝꯃꯕ, ꯀꯔꯤꯒꯨꯝꯕ ꯉꯝꯖꯔꯒꯗꯤ ꯁ꯭ꯇꯦꯠ ꯄ꯭ꯂꯦꯌꯥꯔ ꯑꯣꯏꯕ ꯉꯝꯃꯕ, ꯃꯥꯒꯤ ꯂꯥꯏꯐ ꯑꯗꯣ ꯁꯛꯁꯦꯁꯐꯨꯜ ꯂꯥꯏꯐ ꯑꯗꯨ ꯑꯣꯏꯔꯦ꯫ ꯃꯔꯝ ꯑꯗꯨꯅ ꯑꯩꯈꯣꯏ ꯈꯦꯂꯥꯗ, ꯁꯥꯟꯅꯕꯗ ꯆꯪꯁꯤꯜꯂꯤꯕ, ꯄꯤꯔꯤꯕ ꯏꯀꯥꯏ ꯈꯨꯝꯅꯕꯁꯦ, ꯃꯁꯤꯒꯤ ꯃꯅꯨꯡ ꯆꯟꯅ ꯑꯩꯈꯣꯏꯒꯤ ꯍꯥꯏꯔꯤꯕ ꯏꯟꯗꯣꯔ ꯒꯦꯝ ꯀꯥꯡ ꯁꯥꯟꯅꯕꯁꯤꯁꯨ ꯑꯩꯈꯣꯏ ꯃꯅꯤꯄꯨꯔ ꯁ꯭ꯇꯦꯠꯇꯗꯤ ꯅꯦꯁꯅꯦꯜ, ꯁ꯭ꯇꯦꯠ ꯒꯦꯝ ꯑꯣꯏꯈ꯭ꯔꯦ꯫ ꯑꯗꯨ ꯁ꯭ꯇꯦꯠ ꯑꯍꯨꯝꯅ ꯆꯞ ꯆꯥꯅ ꯁ꯭ꯇꯦꯠ ꯒꯦꯝ ꯑꯣꯏꯅ ꯂꯧꯈ꯭ꯔꯕ ꯃꯇꯨꯡꯗ ꯅꯦꯁꯅꯦꯜ ꯒꯦꯝꯗ ꯄꯨꯁꯤꯟꯒꯅꯤ ꯍꯥꯏ꯫ ꯍꯥꯟꯅ ꯍꯥꯗꯨꯗꯨꯗꯨ ꯑꯩꯈꯣꯏ ꯅꯦꯁꯅꯦꯜ ꯒꯦꯝ ꯑꯣꯏꯅ ꯂꯩꯔꯝꯃꯤ, ꯍꯧꯖꯤꯛ ꯏꯟꯇꯔꯅꯦꯁꯅꯦꯜ ꯆꯪꯈ꯭ꯔꯦ꯫ ꯑꯁꯨꯃꯥꯏꯅ ꯑꯩꯈꯣꯏ ꯈꯦꯂꯥꯒꯤ ꯁꯥꯟꯅꯕꯒꯤ ꯃꯔꯝ ꯑꯁꯦ ꯃꯁꯤꯗ ꯑꯩꯈꯣꯏ ꯌꯥꯝꯅ ꯊꯋꯥꯏ ꯌꯥꯎꯅ ꯆꯪꯁꯤꯟꯕ ꯑꯃ ꯍꯦꯛꯇꯤ ꯑꯩꯒꯤ ꯇ꯭ꯔꯦꯗꯤꯁꯅꯦꯜ ꯒꯦꯝ ꯑꯗꯣ ꯄꯨꯈꯠꯇꯅ ꯃꯥꯂꯦꯝꯗ ꯃꯁꯛ ꯇꯥꯛꯅꯕ ꯍꯣꯠꯅꯕꯁꯦ, ꯃꯁꯦ ꯑꯩꯈꯣꯏ ꯇꯉꯥꯏ ꯐꯗꯕ ꯑꯩꯈꯣꯏ ꯃꯤꯇꯩ ꯑꯩꯈꯣꯏ ꯑꯃ ꯑꯣꯏꯅ ꯑꯩꯈꯣꯏ ꯇꯧꯐꯝ ꯊꯣꯛꯄ꯭ꯔꯥ ꯍꯥꯏꯕꯁꯦ ꯑꯩ ꯍꯥꯏꯖꯅꯤꯡꯉꯤ꯫ ꯀꯥꯡ ꯍꯥꯏꯕꯁꯦ ꯑꯩꯈꯣꯏ ꯑꯔꯤꯕ ꯃꯇꯝꯗꯒꯤ ꯁꯥꯟꯅꯔꯕꯅꯤ꯫ ꯀꯥꯡꯁꯦ ꯃꯈꯜ ꯑꯅꯤ ꯁꯨꯏ, ꯑꯃꯅ ꯀꯥꯡꯗ꯭ꯔꯣ꯫ ꯀꯥꯡꯗ꯭ꯔꯣꯁꯤꯗꯤ ꯋꯥꯔꯤ, ꯈꯝꯕ ꯊꯣꯏꯕꯤ ꯋꯥꯔꯤꯗꯤ ꯀꯩ ꯌꯥꯎꯗꯣꯏ, ꯑꯩꯗꯤ ꯀꯥꯡꯗ꯭ꯔꯣ ꯑꯣꯏꯔꯝꯒꯗ꯭ꯔꯥ ꯈꯜꯂꯤ꯫ ꯑꯁꯤ ꯃꯃꯥꯡꯗ ꯑꯩꯈꯣꯏ ꯁꯥꯟꯅꯔꯝꯃꯤ ꯀꯝꯄꯥꯛ ꯍꯥꯏꯁꯦ, ꯊꯦꯡꯒꯨꯒꯤ ꯃꯅꯒꯟꯒꯤ ꯑꯀꯟꯕ ꯁꯔꯨꯛ ꯑꯅꯤꯈꯛ ꯇꯤꯟꯁꯤꯜꯂꯒ ꯁꯥꯟꯅꯔꯝꯃꯤ꯫ ꯌꯥꯝ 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 ꯆꯟꯅꯩ, ꯌꯦꯡꯕꯗ ꯌꯥꯝ ꯅꯨꯡꯉꯥꯏ꯫ ꯑꯗꯨ ꯌꯥꯝꯅ ꯑꯦꯛꯁꯥꯏꯇꯤꯡ ꯑꯣꯏ꯫ ꯑꯁꯤꯒꯤꯁꯤꯅ ꯈꯔ ꯄꯨꯛꯅꯤꯡꯗ ꯃꯇꯝ ꯂꯧꯕ, ꯌꯥꯝꯅ ꯅꯣꯛꯄ ꯈꯦꯕ ꯋꯥꯠꯄ ꯈꯔꯒꯨꯝꯕ ꯑꯗꯨꯝ ꯇꯧꯔꯤ꯫ ꯑꯗꯨꯕꯨ ꯁꯤꯅ ꯄ꯭ꯔꯣꯁꯤꯖꯔ ꯑꯣꯏꯅ ꯅꯤꯌꯣꯝ ꯅꯤꯇꯤ ꯆꯨꯝꯅ ꯁꯥꯟꯅꯔꯛꯄꯅꯤꯅ, ꯉꯁꯥꯏ ꯍꯥꯏꯈꯤꯕ ꯅꯦꯁꯅꯦꯜ ꯒꯦꯝꯗꯣ, ꯅꯦꯁꯅꯦꯜ ꯒꯦꯝꯗ ꯑꯩꯈꯣꯏ ꯀꯥꯡꯁꯦ ꯍꯧꯖꯤꯛꯁꯨ ꯆꯟꯗ꯭ꯔꯤ꯫ ꯀꯔꯤꯒꯨꯝꯕ ꯁ꯭ꯇꯦꯠ ꯑꯍꯨꯝꯗ ꯐꯖꯅ ꯁꯥꯟꯅꯔꯗꯤ, ꯁ꯭ꯇꯦꯠ ꯈꯦꯂꯥ ꯑꯣꯏꯔꯕꯗꯤ, ꯑꯗꯣ ꯆꯟꯕ ꯌꯥꯒꯅꯤ꯫ ꯍꯧꯖꯤꯛ ꯃꯅꯤꯄꯨꯔꯗꯤ ꯁꯥꯟꯅꯔꯦ, ꯑꯁꯥꯝꯗꯁꯨ ꯑꯩꯈꯣꯏ ꯇꯧꯔꯤꯁꯤꯅꯤ, ꯑꯗꯨꯒ ꯇ꯭ꯔꯤꯄꯨꯔꯥꯁꯨ ꯁꯥꯟꯅꯕꯩ ꯋꯥꯅꯤ꯫ ꯍꯣꯖꯥꯏꯗꯤ ꯑꯗꯨꯝ ꯑꯁꯥꯝ ꯆꯤꯡꯉꯦ꯫ ꯑꯁꯨꯃꯥꯏꯅ ꯇꯧꯅ ꯃꯤꯖꯣꯔꯥꯝ ꯁꯥꯟꯅꯔꯣ, ꯀꯔꯤꯒꯨꯝꯕ ꯑꯇꯩ ꯑꯇꯩꯗꯁꯨ ꯁꯥꯟꯅꯔꯦ꯫ ꯁ꯭ꯇꯦꯠ ꯑꯍꯨꯝ ꯁꯨꯔꯗꯤ ꯅꯦꯁꯅꯦꯜ ꯒꯦꯝ ꯆꯤꯡꯉꯅꯤ꯫ ꯑꯗꯒꯤ ꯑꯃꯅ ꯀꯥꯡꯁꯦ ꯑꯩꯈꯣꯏꯅ ꯌꯥꯝ ꯂꯥꯏꯕ ꯃꯥꯜꯂꯤ, ꯌꯥꯝꯅ ꯂꯥꯏꯕ ꯃꯥꯜꯂꯤ꯫ ꯑꯩꯈꯣꯏꯒꯤ ꯐꯨꯠꯕꯣꯜ ꯑꯗꯨꯃꯥꯏꯅ, ꯀ꯭ꯔꯤꯀꯦꯠ ꯑꯗꯨꯃꯥꯏꯅ, ꯍꯣꯀꯤ ꯑꯗꯨꯃꯥꯏꯅ ꯁꯤꯗꯣꯛꯄꯒꯤ ꯃꯑꯣꯡ ꯃꯥꯟꯗꯦ꯫ ꯑꯗꯨꯝꯗꯤ ꯑꯣꯏꯔꯒ ꯑꯁꯤꯁꯨ ꯌꯥꯝ ꯂꯨꯕ ꯋꯥꯅꯤ꯫ ꯑꯁꯤ ꯀꯟꯁꯦꯟꯇ꯭ꯔꯦꯁꯟ ꯆꯪꯉꯤ, ꯊꯃꯣꯏꯁꯦ, ꯄꯨꯛꯅꯤꯡꯁꯦ ꯌꯥꯝ ꯊꯤꯅ ꯆꯦꯛꯁꯤꯟꯅ ꯄꯨꯛꯅꯤꯡ ꯐꯥꯖꯤꯟꯕ ꯆꯪꯉꯤ꯫ ꯄꯨꯛꯅꯤꯡ ꯆꯣꯏꯔꯗꯤ ꯀꯥꯡ ꯄꯥꯜꯂꯣꯏ꯫ ꯄꯨꯛꯅꯤꯡ ꯇꯤꯡꯕꯒꯤ, ꯄꯨꯛꯅꯤꯡ ꯆꯤꯡꯁꯤꯟꯕꯒꯤ ꯀꯟꯁꯦꯟꯇ꯭ꯔꯦꯁꯟꯒꯤ ꯌꯥꯝ ꯑꯆꯧꯕ ꯀꯩꯅꯣ ꯑꯃꯅꯤ꯫ ꯑꯗꯨꯒ ꯗꯤꯁꯤꯄ꯭ꯂꯤꯟꯗꯤ ꯑꯗꯨꯝ ꯁꯥꯟꯅꯕ ꯈꯨꯗꯤꯡꯗ ꯌꯥꯎꯔꯦ, ꯀꯥꯡꯗꯁꯨ ꯗꯤꯁꯤꯄ꯭ꯂꯤꯟ ꯀꯥꯏꯕ ꯌꯥꯗꯦ꯫ ꯑꯗꯣ ꯃꯌꯥꯝ ꯊꯋꯥꯏ ꯌꯥꯎꯅ ꯍꯣꯠꯅꯕꯤꯔꯤꯁꯦ ꯍꯣꯠꯅꯕꯤꯌꯨ, ꯁꯥꯟꯅꯁꯤ꯫ ꯃꯊꯪ ꯃꯊꯪ ꯑꯗꯨꯝ ꯆꯥꯎꯈꯠꯂꯛꯇꯅ ꯅꯦꯁꯅꯦꯜ ꯒꯦꯝ ꯆꯪꯕ, ꯅꯦꯁꯅꯦꯜꯗꯒꯤ ꯀꯔꯤꯒꯨꯝꯕ ꯃꯇꯥ ꯆꯥꯔꯗꯤ ꯏꯟꯇꯔꯅꯦꯁꯅꯦꯜꯁꯨ ꯌꯧꯔꯛꯄ ꯌꯥꯏ꯫ ꯃꯔꯝ ꯑꯗꯨꯅ ꯄꯨꯛꯅꯤꯡ ꯍꯟꯕꯤꯗꯅ ꯃꯊꯪ ꯃꯊꯪ ꯄ꯭ꯔꯣꯒ꯭ꯔꯦꯁ ꯑꯣꯏꯅꯕ, ꯆꯥꯎꯈꯠꯅꯕ ꯇꯧꯕꯤꯌꯨ꯫ ꯑꯁꯤ ꯍꯥꯏꯖꯔ ꯃꯌꯥꯝꯗ ꯇꯧꯖꯔꯦ꯫ ꯌꯥꯝꯅ ꯄꯨꯛꯅꯤꯡ ꯅꯨꯡꯁꯤꯕ ꯋꯥꯅꯤ꯫ ꯑꯩꯒꯤ ꯑꯣꯏꯗ ꯐꯝꯕꯤꯔꯤꯕ ꯏꯇꯩꯃ ꯑꯁꯤꯅ ꯇꯥꯗꯗꯨꯅ ꯂꯩꯈꯤꯗꯕꯕꯨ ꯅꯤꯡꯁꯤꯡꯕ ꯑꯣꯏꯅ 2007ꯗ ꯑꯍꯥꯟꯕ ꯑꯔꯥꯝꯕꯝ ꯈꯣꯝꯗꯣꯟ ꯃꯦꯃꯣꯔꯤꯌꯦꯜ ꯀꯥꯡ ꯇꯣꯔꯅꯥꯃꯦꯟ ꯍꯧꯗꯣꯛꯆꯈꯤꯕꯅꯤ꯫ ꯃꯇꯝ ꯑꯗꯨꯗ ꯑꯩ ꯌꯥꯝꯅ ꯃꯦꯖꯣꯔ ꯔꯣꯜ ꯂꯧꯖꯈꯤ꯫ ꯑꯗꯨꯕꯨ ꯆꯍꯤ ꯀꯌꯥ ꯑꯃꯨꯛ ꯇꯨꯃꯤꯟꯅ ꯂꯩꯔꯨꯔꯕꯁꯨ 2025 ꯑꯁꯤꯗ ꯑꯃꯨꯛ ꯍꯧꯗꯣꯛꯄꯤꯔꯛꯄ ꯏꯇꯩꯃ ꯑꯃꯁꯨꯡ ꯃꯥꯒꯤ ꯏꯃꯨꯡ ꯃꯅꯨꯡꯕꯨ ꯊꯥꯒꯠꯆꯔꯤ꯫ ꯑꯗꯨꯒ ꯌꯥꯝꯅ ꯅꯨꯡꯁꯤꯕꯅ ꯉꯁꯤꯒꯤ ꯌꯦꯡꯕꯤꯔꯤꯕ ꯚꯥꯕꯣꯛ ꯍꯥꯏꯐꯦꯠ ꯐꯅ ꯌꯥꯝꯅ ꯂꯥꯛꯏ꯫ ꯂꯥꯛꯏꯕ ꯄꯨꯝꯅꯃꯛꯄꯨ ꯃꯄꯨꯛꯅꯤꯡ ꯄꯦꯜꯍꯟꯈꯤꯕꯁꯦ ꯇꯤꯝ ꯑꯅꯤꯒꯤ ꯉꯁꯤꯒꯤ ꯁꯥꯟꯅꯕꯁꯤꯅꯅꯤ꯫ ꯑꯗꯨꯅ congratulation to winner team and again ꯑꯩꯈꯣꯏꯒꯤ ꯔꯟꯅꯔꯁ ꯑꯞ ꯇꯤꯝ ꯊꯣꯏꯗꯣꯛꯅ ꯑꯣꯖꯥ ꯕꯕꯥꯇꯣꯟ ꯌꯥꯝ ꯁꯥꯊꯤꯅ ꯀꯥꯡ ꯄꯥꯟꯕ ꯍꯧꯖꯤꯛꯁꯨ ꯑꯣꯇꯣ ꯄꯥꯟꯕꯤꯔꯤ, ꯁꯥꯟꯅꯕꯤꯈꯣ, ꯄꯨꯝꯅꯃꯛꯄꯨ ꯊꯥꯒꯠꯆꯔꯤ꯫ ꯑꯗꯨꯒ ꯃꯇꯨꯡꯗ ꯑꯩꯈꯣꯏ ꯗꯣꯅꯔ ꯀꯥꯡꯕꯨꯅ ꯈꯔꯒ ꯍꯦꯟꯅ ꯃꯄꯨꯡ ꯐꯥꯅ ꯉꯝꯃꯒꯗꯤ ꯄꯥꯡꯊꯣꯛꯅꯕ ꯑꯗꯨꯝ ꯆꯠꯊꯃꯤꯟꯅꯁꯤ꯫ ꯄꯨꯝꯅꯃꯛꯄꯨ ꯊꯥꯒꯠꯆꯔꯒ ꯑꯩ ꯃꯇꯥꯡ ꯑꯁꯤꯗ ꯇꯦꯟꯁꯤꯟꯖꯔꯤ꯫ Thank you all. ꯉꯁꯤꯒꯤ ꯁꯥꯟꯅꯈꯤꯕ ꯃꯦꯠꯆ, ꯐꯥꯏꯅꯦꯜ ꯃꯦꯠꯆ, ꯍꯧꯖꯤꯛ ꯍꯥꯏꯕꯤꯈꯤꯕꯗꯨꯅꯤ, ꯐꯥꯏꯅꯦꯜ ꯃꯦꯠꯆ ꯑꯃꯒꯤ ꯆꯞ ꯆꯥꯕ ꯃꯒꯨꯟ ꯌꯥꯎꯔꯒ ꯁꯥꯟꯅꯈꯤꯕ ꯐꯥꯏꯅꯦꯜ ꯃꯦꯠꯆ ꯑꯃꯅꯤ ꯍꯥꯏ ꯂꯧꯖꯩ꯫ ꯑꯗꯨꯒ ꯍꯥꯏꯔꯤꯕ ꯇꯣꯔꯅꯥꯃꯦꯟ ꯑꯁꯤꯗ ꯊꯣꯏꯕ ꯑꯃꯁꯨꯡ ꯄꯣꯕ ꯍꯥꯏꯕꯁꯤꯗꯤ ꯁꯥꯟꯅꯕ ꯇꯥꯔꯒꯗꯤ ꯃꯀꯣꯛ ꯇꯥꯕ, ꯃꯊꯪ ꯇꯥꯕ ꯃꯁꯥꯟꯅ ꯑꯁꯨꯝꯕ ꯂꯩꯖꯔꯕꯅꯤ꯫ ꯑꯗꯨꯅ ꯋꯥꯕꯗꯤ ꯐꯥꯏꯅꯦꯜꯗ ꯄꯣꯍꯧꯔꯤꯕ ꯇꯤꯝꯗꯨꯁꯨ, ꯊꯣꯏꯔꯤꯕ ꯇꯤꯝ ꯑꯗꯨꯁꯨ ꯑꯅꯤꯃꯛ ꯄꯨꯟꯅ ꯋꯥꯃꯤꯟꯅꯕ ꯉꯥꯛꯇꯅꯤ, ꯁꯥꯟꯅꯃꯤꯟꯅꯕ ꯉꯥꯛꯇꯅꯤ, ꯊꯋꯥꯏ ꯌꯥꯎꯅ ꯁꯥꯟꯅꯕ ꯉꯥꯛꯇꯅꯤ꯫ ꯑꯗꯨꯕꯨ ꯂꯛꯀꯤ ꯐꯦꯕꯔ ꯈꯔ, ꯏꯁꯣꯔꯒꯤ ꯊꯧꯖꯥꯜ ꯈꯔꯒꯤ ꯃꯇꯨꯡ ꯏꯟꯅ ꯍꯥꯏꯕ ꯇꯥꯔꯦ, ꯑꯗꯨꯒꯨꯝꯕ ꯈꯦꯠꯅꯕ ꯈꯔ ꯑꯩꯈꯣꯏꯒꯤ ꯊꯣꯏꯕ ꯑꯃꯁꯨꯡ ꯄꯣꯕ ꯍꯥꯏꯕꯗꯨ ꯂꯩꯔꯦ꯫ ꯑꯗꯨꯒ ꯑꯇꯩ ꯑꯇꯩ ꯁꯥꯟꯅꯕꯒ ꯑꯩꯒꯤ ꯃꯣꯠꯇ ꯀꯥꯡ ꯍꯥꯏꯕ ꯃꯁꯥꯟꯅ ꯑꯁꯤ ꯁꯥꯟꯅꯕꯁꯤꯒ ꯑꯩꯈꯣꯏꯒꯤ ꯏꯅꯥꯠꯀꯤ ꯑꯣꯏꯕ, ꯑꯩꯈꯣꯏ ꯊꯥꯖꯅꯕꯤ ꯙꯔꯃꯒ ꯃꯔꯤ ꯂꯩꯅꯕꯗ ꯏꯅꯥꯠꯀꯤ ꯑꯣꯏꯕꯗ ꯇꯣꯞ ꯇꯣꯞꯄ ꯃꯒꯨꯟ ꯈꯔ ꯆꯦꯟꯕ꯭ꯔꯥ ꯍꯥꯏꯕꯁꯤ ꯑꯩꯍꯥꯛꯀꯤ ꯍꯧꯖꯤꯛꯀꯤ ꯑꯩꯈꯣꯏꯅ ꯁꯥꯟꯅꯔꯤꯕ ꯀꯥꯡ ꯍꯥꯏꯕ ꯃꯁꯥꯟꯅ ꯑꯁꯤꯒ ꯌꯥꯎꯋꯦ ꯍꯥꯏꯅ ꯂꯧꯖꯩ꯫ ꯇꯁꯦꯡꯅ ꯍꯥꯏꯔꯤꯕ ꯃꯁꯥꯟꯅ ꯑꯁꯤꯗ ꯁꯥꯟꯅꯔꯣꯏꯅ ꯀꯔꯤ ꯍꯥꯏꯅꯤ, ꯑꯩꯅ ꯃꯍꯦꯜꯂꯦ ꯍꯥꯏꯕꯒꯤ ꯅꯥꯄꯜ ꯍꯥꯏꯕ ꯇꯥꯔꯦ, ꯅꯥꯄꯜ ꯌꯥꯎꯔꯕ ꯀꯌꯥ ꯄꯥꯟꯕ ꯋꯥꯠꯄ꯫ ꯁꯝꯅ ꯍꯥꯏꯔꯕꯗ ꯀꯥꯡꯐꯝ ꯑꯁꯤ ꯆꯪꯕ ꯃꯇꯝꯗ ꯀꯥꯡꯐꯝ ꯑꯍꯥꯟꯕꯗ ꯐꯤꯜ ꯑꯁꯤꯗ ꯑꯩꯈꯣꯏ ꯂꯥꯏꯕꯛ ꯀꯠꯂꯤꯕꯅꯤ, ꯏꯁꯣꯔ ꯌꯥꯎꯕꯒꯤ ꯃꯒꯨꯟꯗꯨꯅꯤ꯫ ꯀꯥꯡꯐꯝꯗ ꯆꯪꯉꯛꯑꯀꯥꯟꯗ ꯑꯃꯨꯛ ꯀꯥꯡꯈꯤꯟ, ꯀꯥꯡꯒꯤ ꯀꯥꯡꯈꯤꯟ, ꯆꯦꯛꯄꯩ ꯀꯥꯡꯈꯤꯟꯗ ꯂꯥꯏꯕꯛ ꯀꯠꯂꯤꯕ ꯑꯗꯨꯅꯤ ꯊꯥꯖꯅꯕꯒꯤ ꯃꯈꯥ ꯄꯣꯟꯅ꯫ ꯑꯗꯨꯒꯤꯁꯨ ꯃꯊꯛꯇ ꯀꯅꯥꯒꯨꯝꯕꯅ ꯆꯥꯏꯔꯤꯕ ꯆꯦꯡꯀꯨꯞ ꯐꯥꯎꯕꯗ ꯑꯩꯒꯤ ꯐꯦꯕꯔ ꯂꯩꯅꯕ ꯏꯁꯣꯔꯅ ꯆꯥꯟꯕꯤꯅꯕ ꯍꯥꯏꯗꯅ ꯄ꯭ꯔꯁꯥꯗꯤ ꯐꯪꯕꯒꯤ ꯃꯑꯣꯡꯗ ꯆꯥꯅꯕꯁꯨ ꯌꯥꯎꯔꯤꯑꯕ꯫ ꯑꯗꯨꯅ ꯑꯁꯤꯒꯨꯝꯕ ꯃꯁꯥꯟꯅ ꯑꯁꯤ ꯑꯇꯩ ꯑꯇꯩ ꯁꯥꯟꯅꯕꯗꯒꯤ ꯈꯤꯇꯪ ꯈꯦꯠꯅꯔꯞ ꯇꯧꯅ ꯑꯩꯈꯣꯏꯒꯤ ꯏꯅꯥꯠꯀꯤ ꯑꯣꯏꯕ ꯃꯩꯍꯧꯔꯣꯟꯗꯒꯤ ꯌꯥꯎꯔꯛꯄ, ꯂꯥꯏ ꯍꯥꯛꯇꯛꯇꯒꯤ ꯁꯥꯟꯅꯔꯛꯄ ꯃꯁꯥꯟꯅ ꯑꯃꯒꯤ ꯃꯒꯨꯟ ꯆꯞ ꯆꯥꯅ ꯌꯥꯎꯕ ꯃꯁꯥꯟꯅ ꯑꯃꯅꯤ ꯍꯥꯏꯕꯁꯤ ꯑꯩꯍꯥꯛ ꯂꯧꯖꯅꯤꯡꯏ꯫ ꯇꯁꯦꯡꯅ ꯑꯩꯈꯣꯏ ꯏꯟꯗꯤꯖꯤꯅꯁ ꯑꯣꯏꯅ ꯃꯤꯇꯩ ꯑꯩꯈꯣꯏꯒꯤ ꯂꯩꯔꯤꯕ ꯀꯥꯡ ꯃꯁꯥꯟꯅ ꯑꯁꯤ ꯃꯨꯠꯈꯤꯗꯅꯕ ꯍꯥꯏꯗꯨꯅ ꯌꯣꯛꯈꯠꯅꯕꯒꯤ ꯄꯥꯟꯗꯝ ꯑꯣꯏꯅ ꯇꯣꯔꯅꯥꯃꯦꯟ ꯃꯊꯪ ꯃꯊꯪ ꯇꯧꯔꯛꯄ ꯑꯁꯤꯗ ꯃꯅꯤꯄꯨꯔꯒꯤ ꯂꯩꯔꯤꯕ, ꯃꯅꯤꯄꯨꯔꯗ ꯇꯥꯔꯤꯕ ꯃꯤꯇꯩꯁꯤꯡꯇ ꯅꯠꯇꯅ ꯑꯁꯥꯝ ꯑꯃꯁꯨꯡ ꯇ꯭ꯔꯤꯄꯨꯔꯥꯁꯤꯡꯗ ꯇꯥꯔꯤꯕ ꯃꯤꯇꯩ ꯈꯨꯗꯤꯡꯃꯛꯅ ꯍꯥꯏꯔꯤꯕ ꯃꯁꯥꯟꯅ ꯑꯁꯤꯕꯨ ꯍꯦꯟꯅ ꯆꯥꯎꯈꯠꯅꯕ ꯍꯣꯠꯅꯕꯗ ꯃꯇꯦꯡ ꯄꯥꯡꯕꯤꯕꯁꯤ ꯑꯩꯈꯣꯏ ꯂꯥꯏꯕꯛ ꯐꯕꯅꯤ꯫ ꯍꯦꯟꯅ ꯃꯊꯪ ꯃꯊꯪ ꯍꯥꯏꯔꯤꯕ ꯃꯁꯥꯟꯅ ꯑꯁꯤ ꯁ꯭ꯇꯦꯠꯀꯤ ꯊꯥꯛꯇ, ꯅꯦꯁꯅꯦꯜ ꯊꯥꯛꯇ ꯄꯨꯈꯠꯄ ꯉꯝꯅꯕ ꯃꯌꯥꯝ ꯄꯨꯟꯅ ꯍꯣꯠꯅꯃꯤꯟꯅꯁꯤ ꯍꯥꯏꯕ ꯋꯥꯐꯝꯁꯤ ꯊꯝꯖꯔꯒ ꯃꯌꯥꯝꯗꯒꯤ ꯕꯤꯗꯥꯏ ꯂꯧꯖꯒꯦ꯫ Thank you. ꯑꯍꯥꯟꯕ ꯑꯣꯏꯅ ꯉꯁꯤꯒꯤ ꯇꯣꯔꯅꯥꯃꯦꯟ ꯑꯁꯤꯗ ꯁꯔꯨꯛ ꯌꯥꯕꯤꯔꯤꯕ ꯃꯌꯥꯝ ꯄꯨꯝꯅꯃꯛꯁꯨ ꯈ꯭ꯋꯥꯏꯒꯤꯕꯨ ꯍꯟꯅ ꯍꯟꯅ ꯊꯥꯒꯠꯆꯔꯤ꯫ ꯑꯩꯒꯤꯁꯨ ꯅꯨꯡꯉꯥꯏꯕ ꯐꯥꯎꯏ꯫ ꯑꯗꯣ ꯑꯩꯅ ꯑꯍꯥꯟꯕ ꯑꯣꯏꯅ ꯉꯁꯤ ꯇꯣꯔꯅꯥꯃꯦꯟ ꯗꯣꯅꯔ ꯑꯣꯏꯕ ꯉꯝꯖꯈꯤꯕꯁꯦ ꯑꯩꯈꯣꯏ ꯑꯁꯀꯥꯒꯤ ꯃꯦꯝꯕꯔꯒꯤ ꯃꯈꯥꯗ ꯁꯤꯟꯖ ꯂꯥꯡꯖꯗꯨꯅ ꯑꯩ ꯑꯣꯏꯕ ꯉꯝꯖꯈꯤꯕꯅꯤ꯫ ꯃꯈꯣꯏꯕꯨꯁꯨ ꯑꯩꯅ ꯍꯟꯅ ꯍꯟꯅ ꯊꯥꯒꯠꯂꯤ꯫ ꯑꯗꯨ ꯃꯇꯨꯡꯗ ꯑꯩꯒꯤ ꯍꯧꯖꯤꯛ ꯍꯧꯖꯤꯛ ꯇꯧꯔꯤꯁꯦ ꯑꯩꯒꯤ ꯏꯄꯨꯔꯣꯏꯕ ꯂꯩꯈꯤꯗꯕ ꯑꯗꯨꯒꯤ ꯗꯃꯛꯇ ꯑꯩ ꯅꯤꯡꯁꯤꯡꯖꯕ ꯑꯣꯏꯅ ꯑꯁꯤ ꯄꯥꯡꯊꯣꯛꯆꯕꯅꯤ꯫ ꯑꯁꯤ ꯄꯨꯝꯅꯃꯛꯁꯦ, ꯑꯗꯨꯒ ꯇꯤꯟꯕꯤꯔꯤꯕ ꯃꯌꯥꯝ ꯄꯨꯝꯅꯃꯛꯁꯨ ꯁꯤꯗ ꯂꯥꯛꯄꯤꯗꯨꯅ ꯃꯌꯥꯝ ꯌꯥꯎꯕꯤꯔꯕꯁꯦ ꯑꯩ ꯊꯋꯥꯏ ꯌꯥꯝꯅ ꯅꯨꯡꯉꯥꯏ, ꯌꯥꯝꯅ ꯄꯦꯜꯂꯤ꯫ ꯃꯥꯕꯣꯛ ꯃꯌꯥꯝꯕꯨꯁꯨ ꯌꯥꯝꯅ ꯅꯨꯡꯉꯥꯏꯖꯩ꯫ ꯃꯁꯤ ꯍꯥꯏꯔꯒ ꯃꯇꯥꯡ ꯑꯁꯤ ꯇꯦꯟꯁꯤꯟꯖꯔꯒꯦ꯫